ꯉꯔꯥꯡꯗꯒꯤ ꯍꯧꯅ ꯑꯩꯈꯣꯏꯅ ꯐꯣꯟ ꯇꯧꯕ ꯃꯇꯝꯗ ꯑꯁꯨꯃꯥꯏꯅ ꯂꯣꯏꯅ ꯊꯣꯛꯅꯔꯝꯃꯅꯤꯀꯣ ꯑꯗꯣ ꯍꯥꯟꯅꯒꯤ ꯃꯐꯝꯗ ꯑꯃꯨꯛ ꯀꯃꯥꯏꯅ ꯍꯟꯖꯤꯟꯍꯟꯒꯗꯒꯦ ꯍꯥꯏꯕꯗꯣ ꯑꯩ ꯇꯥꯛꯆꯔꯛꯀꯦ ꯑꯗꯣ ꯈꯪꯕ ꯏꯆꯤꯜ ꯏꯅꯥꯎꯁꯤꯡꯁꯨ ꯌꯥꯎꯔꯝꯒꯅꯤ ꯈꯪꯗꯕꯁꯤꯡꯒꯤꯗꯃꯛ ꯑꯩ ꯇꯥꯛꯆꯔꯛꯀꯦ ꯑꯁꯤꯒꯤ ꯐꯣꯟ ꯍꯥꯏꯕ ꯑꯦꯞꯁꯤꯗ ꯀꯨꯏꯅ ꯅꯝꯕꯤꯔꯣ ꯑꯗꯨꯒ ꯑꯦꯞꯁ ꯏꯟꯐꯣꯁꯤꯗ ꯆꯪꯕꯤꯔꯣ ꯑꯗꯒꯤ ꯃꯊꯛꯁꯤꯗ 3 dots ꯂꯩꯔꯤꯕꯁꯤꯗ ꯆꯪꯕꯤꯔꯣ ꯑꯟꯏꯟꯁꯇꯣꯜ ꯑꯞꯗꯦꯠꯁꯦ ꯇꯧꯕꯤꯔꯣ ꯍꯧꯖꯤꯛꯇꯤ ꯌꯥꯔꯝꯃꯅꯤꯀꯣ ꯍꯧꯖꯤꯛ ꯆꯪꯉꯣ ꯑꯗꯨꯒ ꯐꯣꯟ ꯇꯧꯕ ꯌꯦꯡꯉꯁꯤ ꯇꯣ ꯍꯥꯟꯅꯒꯤꯒꯨꯝꯅ ꯂꯣꯏꯅ ꯂꯩꯔꯝꯃꯅꯤꯀꯣ ꯑꯁꯤꯒꯤ ꯃꯥꯒꯤ ꯂꯣꯗꯤꯡ ꯍꯤꯁꯇ꯭ꯔꯤ ꯑꯁꯤꯒꯤꯁꯦ ꯎꯪꯕꯁꯦ ꯂꯣꯏꯔꯒ ꯌꯥꯔꯛꯀꯅꯤꯀꯣ ꯇꯣ ꯍꯥꯟꯅꯒꯤꯒꯨꯝꯅ ꯂꯣꯏꯅ ꯂꯩꯔꯛꯈ꯭ꯔꯦ ꯁꯤꯗ ꯐꯣꯟ ꯇꯧꯁꯦ ꯅꯝꯃꯣ ꯇꯨ ꯍꯥꯟꯅꯒꯤꯒꯨꯝꯅ ꯑꯃꯨꯛꯀ ꯂꯩꯔꯝꯈ꯭ꯔꯦꯀꯣ ꯚꯤꯗꯤꯑꯣꯁꯤꯕꯨ ꯁꯤꯌꯔ ꯇꯧꯁꯤꯟꯕꯤꯔꯝꯃꯣ